ꯇꯧꯁꯨ, ꯇꯧꯁꯨ ꯀꯣꯕꯤꯁꯦ ꯉꯔꯥꯡꯗ ꯊꯥꯕꯅꯤ, ꯄꯠꯂꯦꯕ ꯇꯧꯁꯦ꯫ ꯑꯩꯅ ꯍꯥꯏꯗꯤ ꯉꯔꯥꯡꯗ ꯊꯥꯗꯤ ꯈꯔ ꯀꯣꯕꯤ ꯂꯩꯒꯗ ꯀꯥꯔꯝꯃꯣ ꯍꯥꯏꯕꯅꯤꯗ ꯅꯣꯡꯉꯥꯜꯂꯒ꯫ ꯇꯧꯁꯦ꯫ ꯁꯤꯅꯀꯣ, ꯊꯕꯛꯁꯦ ꯂꯣꯏꯔꯅꯤ꯫ ꯋꯥꯔ ꯆꯪꯉꯅꯤ꯫ ꯁꯨꯄꯔ ꯐꯥꯏꯟ ꯈꯔ ꯊꯣꯡꯉꯝꯃꯅꯤ꯫ ꯁꯧꯒ꯭ꯔꯤꯔ ꯀꯩꯅꯣ ꯃꯍꯤ ꯈꯔ ꯂꯥꯡꯕ꯫ ꯑꯗꯨꯅ ꯄꯤꯖꯔꯛꯀꯗꯣꯔꯤꯕꯅꯦꯕ꯫ ꯁꯤ ꯆꯥ ꯊꯛꯁꯤꯁꯨ ꯀꯧꯔꯛꯇꯦ ꯍꯧꯖꯤꯛꯐꯥꯎ꯫ ꯂꯧ! ꯋꯥꯅ ꯊꯕꯛ ꯁꯨꯔꯤꯁꯦ ꯀꯩꯝ ꯈꯪꯄꯣꯠꯇꯦ꯫ ꯏꯃꯨꯡꯁꯦ ꯑꯩ ꯏꯊꯟꯗ ꯉꯥꯏꯔꯦꯕ ꯂꯩꯔꯤꯁꯦ꯫ ꯇꯥꯃꯣ, ꯆꯥ ꯆꯥꯅ ꯊꯛꯎ ꯂꯥꯎ꯫ ꯑꯣ, ꯑꯣ꯫ ꯊꯕꯛ ꯉꯥꯛꯇ ꯁꯨꯔꯤ, ꯏꯁꯧ ꯌꯥꯝ ꯂꯥꯡꯉꯤ꯫ ꯆꯥ ꯆꯥꯅ ꯊꯛꯎ ꯂꯥꯎ, ꯑꯗꯨ ꯂꯣꯏꯔꯒ ꯑꯃꯨꯛ ꯁꯨꯔꯨ ꯂꯥꯎ꯫ ꯑꯣ, ꯂꯥꯛꯑꯦ, ꯂꯥꯛꯑꯦ, ꯂꯥꯛꯑꯦ꯫ ꯆꯥꯁꯦ ꯊꯛꯑꯒ ꯉꯥꯛꯇ ꯁꯥꯏꯂꯦꯟꯗ ꯂꯩꯌꯨ ꯂꯥꯎ, ꯂꯥꯎ, ꯂꯥꯎ꯫ ꯂꯥꯛꯑꯦ, ꯂꯥꯛꯑꯦ꯫ ꯂꯥꯛꯑꯦ꯫ ꯂꯥꯎ꯫ ꯑꯦ, ꯂꯥꯛꯑꯦ, ꯂꯥꯛꯑꯦ꯫ ꯄꯨꯊꯣꯔꯛ, ꯄꯨꯊꯣꯔꯛ, ꯄꯨꯊꯣꯔꯛ꯫ ꯋꯥꯕꯅ ꯌꯥꯗ꯭ꯔꯕ ꯖꯥꯠꯅꯤꯀꯣ꯫ ꯇꯧꯔꯤꯁꯦ, ꯑꯁ, ꯋꯥꯕꯅꯤ ꯗꯥꯎ ꯆꯤꯡꯉꯦꯟ ꯈꯔ ꯑꯃ ꯈꯔ ꯆꯉꯥꯡ ꯈꯔ ꯆꯉꯧ ꯆꯥꯕ ꯊꯛꯀꯦ ꯐꯪꯗ꯭ꯔꯕꯅꯤ꯫ ꯆꯥꯗꯣ ꯄꯨꯊꯣꯔꯛ, ꯆꯥꯗꯣ ꯄꯨꯊꯣꯔꯛ, ꯄꯨꯊꯣꯔꯛ, ꯄꯨꯊꯣꯔꯛꯀꯣ꯫ ꯉꯥꯏꯔꯕꯅꯤ, ꯉꯥꯏꯔꯕꯅꯤ, ꯄꯨꯊꯣꯔꯛ꯫ ꯑꯦꯛ 1 ꯃꯤꯅꯤꯠ꯫ ꯀꯔꯤꯅꯣꯅꯦ? ꯑꯦꯛꯀ ꯋꯥꯟꯒ ꯆꯞ ꯃꯥꯟꯅꯩꯅꯦ꯫ ꯃꯁꯤ ꯀꯥꯏ ꯇꯧ ꯖꯨꯒꯣꯟ ꯃꯦꯟ ꯑꯃ ꯆꯥꯗꯦ꯫ ꯄꯨꯊꯣꯔꯛ, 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 ꯉꯥꯏꯔꯕꯅꯤ꯫ ꯄꯨꯊꯣꯔꯛꯑꯕꯅꯤ, ꯄꯨꯊꯣꯔꯛꯑꯕꯅꯤ꯫ ꯁꯤ ꯇꯧ, ꯀꯔꯥꯏ, ꯀꯔꯥꯏ? ꯇꯥꯃꯣ, ꯑꯩ ꯀꯩ ꯁꯣꯏꯈ꯭ꯔꯦ, ꯇꯥꯃꯣ? ꯅꯪꯅ ꯈꯜꯂꯤꯁꯤ ꯀꯩꯅꯣ? ꯀꯩꯅꯣ ꯅꯪꯅ ꯈꯜꯂꯤꯁꯤ ꯀꯩꯅꯣꯕ? ꯇꯥꯃꯣꯒꯤ ꯆꯥꯛꯇꯨꯁꯨ ꯀꯣꯝꯄꯥꯛꯇ ꯊꯤꯒꯅꯣꯅ ꯈꯨꯗꯦꯡꯗꯁꯨ ꯊꯤꯔꯦ, ꯍꯦꯟꯖꯥꯡꯗꯨꯁꯨ ꯕꯥꯇꯤꯟꯗꯅꯤ ꯍꯥꯞꯄꯤꯁꯦ, ꯇꯥꯃꯣ꯫ ꯑꯩ ꯀꯩꯗꯧꯔꯒꯦꯕ ꯁꯤ? ꯑꯦ, ꯑꯗꯨꯒꯤ ꯅꯠꯇꯦ꯫ ꯀꯩꯅꯣ? ꯑꯩꯁꯦ ꯒꯤꯂꯥꯁꯇ ꯊꯛꯄ ꯌꯥꯕ ꯃꯤꯔ ꯆꯥꯁꯦ? ꯍꯣꯏ, ꯑꯩꯁꯦ ꯒꯤꯂꯥꯁ ꯊꯛꯄ ꯌꯥꯕ ꯃꯤꯔ? ꯑꯩꯗꯤ ꯈꯨꯖꯥꯏꯗ, ꯈꯨꯖꯥꯏ ꯊꯛꯀꯗꯕꯅꯦ꯫ ꯏꯁ, ꯑꯗꯨꯒꯤ ꯑꯣꯏꯔꯦ, ꯇꯥꯃꯣ꯫ ꯁꯤ ꯀꯥꯁꯇꯤꯡꯅꯦ, ꯇꯥꯃꯣ꯫ ꯄꯨꯊꯣꯔꯛꯀꯦ꯫ ꯑꯦ꯫ ꯈꯨꯖꯥꯏꯗ ꯄꯨꯊꯣꯔꯛꯀꯦ, ꯇꯥꯃꯣ꯫ ꯑꯦ, ꯉꯥꯏꯈꯣ꯫ ꯒꯤꯂꯥꯁ ꯊꯝꯃꯨ, ꯒꯤꯂꯥꯁꯁꯨ ꯊꯩ ꯍꯩ ꯊꯛꯇꯣꯔꯤꯃꯤꯅꯦ꯫ ꯄꯨꯊꯣꯔꯛꯀꯦ, ꯇꯥꯃꯣ, ꯉꯥꯏꯈꯣ꯫ ꯃꯤ ꯎꯁꯤꯠꯇꯕ ꯉꯥꯡꯉꯤꯗꯤ꯫ ꯇꯥꯃꯣ, ꯀꯣꯔꯐꯨꯗ ꯑꯣꯏꯅ ꯄꯨꯊꯣꯔꯛꯑꯣꯔꯥ? ꯍꯦ, ꯐꯖꯕ ꯅꯠꯇꯦ, ꯃꯤꯗꯤ ꯀꯥꯏ ꯄꯥꯜꯂꯤꯒꯦ? ꯑꯣ꯫ ꯈꯨꯖꯥꯏ ꯅꯠꯇ꯭ꯔꯒ ꯆꯩꯁꯦꯟ꯫ ꯏꯍꯦ꯫ ꯑꯁ, ꯆꯥꯗꯨꯁꯨ ꯌꯥꯎꯗ꯭ꯔꯦꯕ, ꯆꯥꯗꯨꯁꯨ ꯌꯥꯎꯗ꯭ꯔꯦꯕ꯫ ꯇꯥꯃꯣ, ꯇꯥꯃꯣ, ꯆꯥ, ꯆꯥ ꯊꯤꯔꯦ꯫ ꯊꯝꯃꯣ, ꯊꯝꯃꯣ, ꯌꯥꯔꯦ, ꯑꯩ ꯇꯧꯔꯒꯦ, ꯑꯩ ꯇꯧꯔꯒꯦ꯫ ꯇꯥꯃꯣ, ꯆꯪꯉꯣ, ꯊꯕꯛ ꯇꯧꯔꯣ, ꯌꯥꯔꯦ꯫ ꯎꯁꯣꯞꯀꯤ ꯆꯥꯛ ꯏꯟꯖꯥꯡ ꯇꯧꯍꯧꯔꯤ꯫ ꯀꯩꯅꯣ ꯎꯁꯣꯞꯀꯤ ꯆꯥꯛ ꯏꯟꯖꯥꯡꯗꯤ ꯀꯩꯅꯣ? ꯇꯥꯃꯣꯒꯤ ꯆꯥꯛ ꯏꯟꯖꯥꯡꯗꯤ ꯄꯨꯔꯥ ꯎꯁꯣꯞꯀꯤ ꯆꯥꯛ ꯏꯟꯖꯥꯡꯒ ꯆꯞ ꯃꯥꯟꯅꯩ꯫ ꯑꯣ, ꯅꯁꯥꯅ ꯈꯪꯉꯤꯗꯣ, ꯋꯥ ꯌꯥꯝ ꯇꯥꯔꯝꯃꯦ꯫ ꯑꯩꯗꯤ ꯉꯁꯤ ꯍꯤꯡꯒꯣꯜ ꯃꯊꯦꯜ ꯇꯧꯔꯨꯀꯣ꯫ ꯌꯥꯝ ꯋꯥꯕꯅ ꯌꯥꯗ꯭ꯔꯕ ꯖꯥꯠꯅꯦ꯫ ꯀꯣꯔꯐꯨ ꯑꯅꯤꯗꯨꯗꯤ ꯇꯥꯅꯤ, ꯍꯣꯏ, ꯍꯣꯏ꯫ ꯇꯥꯏ, ꯐꯔꯦ, ꯐꯔꯦ꯫ ꯏꯟꯖꯥꯡꯗꯣ ꯃꯊꯦꯜ ꯑꯅꯤ ꯑꯍꯨꯝ ꯁꯨꯔꯦꯀꯣ꯫ ꯇꯧ, ꯇꯧ, ꯇꯧ꯫ ꯄꯨꯔꯥ ꯃꯨꯏꯅꯦ꯫ ꯑꯩ ꯆꯥꯎꯏꯅꯦ꯫ ꯍꯥꯎꯏ꯫ ꯑꯩꯗꯤ ꯆꯥꯗ꯭ꯔꯕꯅꯤꯅ ꯍꯥꯎꯏ꯫ ꯍꯥꯎꯏꯅꯦ ꯍꯥꯏꯒꯨꯝꯅ꯫ ꯏꯁ, ꯐꯖꯅꯒ ꯆꯥꯁꯤꯟꯈꯤꯁꯦ꯫ ꯋꯥꯔꯤ ꯅꯨꯡꯉꯥꯏꯕ ꯃꯤꯒꯤ ꯋꯥꯔꯤꯕꯣ꯫ ꯀꯩ ꯋꯥꯔꯤ ꯉꯥꯏꯒꯦ? ꯑꯩꯈꯣꯏ ꯁꯥꯏꯒꯤ ꯋꯥꯔꯤꯅꯤꯕ꯫ ꯅꯣꯏ ꯁꯥꯏꯒꯤ? ꯅꯪꯕꯨ ꯅꯨꯄꯤ ꯀꯣꯏꯕ꯭ꯔꯅꯦ? ꯋꯥꯔꯤꯁꯦ ꯌꯥꯝ ꯅꯨꯡꯉꯥꯏꯕ ꯋꯥꯔꯤꯅꯤ꯫ ꯁꯤ ꯍꯥꯟꯅ ꯇꯥꯕ ꯀꯩꯗꯧꯔꯒꯦ ꯋꯥꯔꯤ? ꯇꯥꯒꯦꯅꯦ, ꯍꯥꯏꯔꯣꯅꯦ꯫ ꯅꯍꯥꯟ ꯗꯤꯋꯥꯂꯤ ꯍꯟꯗꯛ ꯀꯨꯏꯗ꯭ꯔꯤꯗꯅ꯫ ꯑꯗꯨꯗꯀꯣ, ꯑꯩꯅ ꯑꯩꯈꯣꯏ ꯁꯥꯏꯒꯤ ꯒꯤꯐ ꯑꯆꯧꯕ ꯑꯃ ꯂꯩꯔꯦꯀꯣ, ꯇꯦꯗꯤ ꯕꯤꯌꯔ ꯑꯆꯧꯕ ꯑꯃ ꯂꯩꯔꯦ꯫ ꯑꯗꯨꯗꯒꯤ ꯑꯩꯈꯣꯏ ꯁꯥꯏꯒꯤ ꯅꯨꯄꯤ ꯑꯃ ꯎꯅꯐꯝꯗꯣ꯫ ꯎꯅꯐꯝꯗꯣ? ꯑꯗꯩ ꯗ꯭ꯔꯦꯁꯀꯥꯁꯦ ꯅꯥꯟꯅ ꯂꯣꯏꯁꯤꯜꯂꯒ ꯑꯩꯁꯦ ꯒꯥꯔꯤ ꯊꯧ ꯆꯠꯈꯥꯏꯔꯦꯀꯣ꯫ ꯑꯗꯨ ꯅꯨꯄꯤ ꯎꯅꯐꯝꯗꯣ ꯌꯧꯁꯜꯂꯦ꯫ ꯌꯧꯁꯜꯂꯒ ꯑꯩꯅ ꯑꯗꯨꯝ ꯅꯤꯡꯁꯤꯡꯉꯛꯄ ꯋꯥꯅꯤ꯫ ꯀꯩꯅꯣꯕ ꯅꯪ ꯅꯤꯡꯁꯤꯡꯉꯛꯏꯁꯦ? ꯑꯩ ꯅꯨꯄꯤ ꯀꯣꯏꯗꯦ ꯅꯤꯡꯁꯤꯡꯉꯛꯄ ꯋꯥꯅꯤ꯫ ꯑꯗꯨꯏ ꯃꯈꯥ ꯀꯩꯗꯧꯔꯕ? ꯑꯗꯨꯗꯒꯤꯀꯣ, ꯑꯗꯨꯝ ꯃꯊꯥ ꯁꯥꯔ ꯒꯤꯐꯇꯣ ꯑꯗꯨꯝ ꯄꯨꯔꯒ ꯌꯨꯝꯗ ꯗꯤꯋꯥꯂꯤ ꯑꯗꯨꯝ ꯇꯧꯔꯦꯗꯅ ꯑꯩ꯫ ꯁꯛꯇꯨ ꯅꯨꯄꯤ ꯀꯣꯏꯕꯩ ꯁꯛꯇꯥ ꯆꯦꯟꯗꯦꯅꯦ꯫ ꯑꯗꯨ ꯐꯔꯦꯁꯦ, ꯅꯪ ꯒꯤꯐꯇꯣ ꯂꯩꯔꯨꯔꯦ ꯍꯥꯏꯕ ꯅꯠꯇ꯭ꯔꯣ? ꯑꯗꯣ ꯑꯩꯁꯨ ꯑꯩ ꯅꯨꯄꯤ ꯀꯣꯏꯌꯦꯕꯀꯣ꯫ ꯑꯩ ꯒꯤꯐ ꯂꯩꯅꯤꯡꯉꯥꯏ ꯄꯩꯁꯥꯁꯦ ꯑꯃꯠꯇ ꯂꯩꯇ꯭ꯔꯦꯕ ꯚꯥꯏ꯫ ꯑꯗꯨꯅ ꯅꯪ ꯒꯤꯐꯇꯣ ꯑꯩꯉꯣꯟꯗ ꯄꯤꯔꯣ, ꯑꯩ ꯑꯩꯈꯣꯏ ꯁꯥꯏꯗ ꯄꯤꯊꯣꯛꯈ꯭ꯔꯒꯦ ꯍꯥꯏꯕ꯫ ꯏꯁ, ꯁꯨ ꯑꯩ ꯊꯑꯣꯏ ꯂꯩꯔꯨꯔꯒ ꯃꯤ ꯑꯩꯈꯣꯏ ꯁꯥꯏꯗ ꯄꯤꯒꯦꯅ ꯂꯩꯔꯤꯅꯤ ꯀꯩꯅꯣ꯫ ꯑꯗꯨ ꯅꯪꯗꯤ ꯅꯨꯄꯤ ꯀꯣꯏꯁꯨ ꯀꯣꯏꯗꯅ꯫ ꯑꯗꯨ ꯑꯩꯉꯣꯟꯗ ꯄꯤꯔꯣꯀꯣ ꯑꯗꯨꯗꯣ꯫ ꯍꯣꯏ, ꯍꯣꯏ, ꯄꯤꯒꯦ, ꯄꯤꯒꯦ꯫ ꯑꯗꯣ ꯅꯝꯕꯣꯜ ꯀꯩꯊꯦꯜꯗ ꯌꯥꯝ ꯌꯣꯟꯕꯅꯤꯀꯣ꯫ ꯑꯗꯨꯗ ꯑꯃ ꯂꯩꯃꯤꯟꯅꯔꯣꯁꯦ꯫ ꯉꯥꯏꯈꯣ, ꯉꯥꯏꯈꯣ꯫ ꯅꯪ ꯅꯝꯕꯣꯜꯗ ꯌꯣꯟꯕꯅꯦ ꯍꯥꯏꯗꯣ, ꯅꯪ ꯄꯩꯁꯥ ꯄꯨꯊꯣꯛꯀꯦ ꯍꯥꯏꯔꯣ? ꯅꯣꯏ ꯁꯥꯏ ꯒꯤꯐ ꯂꯩꯕꯗꯣ ꯑꯩꯅ ꯄꯩꯁꯥ ꯄꯨꯊꯣꯛꯁꯤꯅꯦꯕ꯫ ꯀꯅꯥꯅ ꯌꯥꯒꯦ ꯑꯗꯨꯗꯤ? ꯅꯣꯏ ꯁꯥꯏꯒꯤꯗꯤ ꯅꯪꯅ ꯄꯨꯊꯣꯛꯀꯗꯕ꯫ ꯁꯤ ꯌꯥ, ꯇꯣꯛꯑꯣ ꯌꯥꯔꯦꯁꯦ, ꯅꯪ ꯈꯪꯕ ꯃꯤꯅ ꯂꯥꯛꯑꯣ, ꯃꯍꯤ ꯂꯣꯏ ꯆꯧꯂꯣ꯫ ꯃꯤ ꯑꯩꯈꯣꯏ ꯁꯥꯏ ꯄꯤꯒꯦ ꯍꯥꯏꯖꯔꯀꯥꯟꯁꯤꯗ꯫ ꯑꯍꯤꯜ, ꯀꯩꯅꯣ, ꯀꯩꯅꯣ ꯃꯥꯏꯁꯤ ꯆꯥ ꯊꯛꯏꯔꯣ? ꯀꯩꯅꯣ ꯏꯁꯤꯡ ꯊꯛꯏꯔꯣ ꯃꯥꯏꯁꯤꯕꯣ? ꯂꯣꯏꯒꯦꯗꯤ ꯑꯣꯛꯇꯦꯗ, ꯃꯁꯤ ꯈꯨꯖꯥꯏ ꯑꯗꯨꯝ ꯊꯛꯑꯒꯦ꯫ ꯌꯥꯏ, ꯌꯥꯏ, ꯌꯥꯏ꯫ ꯀꯩꯅꯣ ꯆꯥꯏꯁꯦꯟꯗꯒ ꯇꯧꯔꯤꯁꯦ? ꯆꯥꯅꯤ, ꯆꯥ ꯈꯨꯊꯛꯁꯦ ꯂꯨꯗꯦꯕꯣ꯫ ꯅꯪꯁꯨ ꯂꯥꯎꯃꯜꯂꯤꯗ꯫ ꯃꯍꯦ꯫ ꯂꯣꯏ ꯆꯥꯗꯣꯏꯔꯣ? ꯆꯥꯗꯣꯏꯅꯤ, ꯆꯥꯗꯣꯏꯅꯤ꯫ ꯑꯣ꯫ ꯍꯣꯏ, ꯁꯤꯗ ꯇꯣꯛꯀꯅꯨ, ꯁꯤꯗ ꯇꯣꯛꯀꯅꯨ꯫ ꯃꯈꯥ ꯊꯝꯃꯣ, ꯃꯈꯥ ꯊꯝꯃꯣ꯫ ꯆꯥꯅꯤ ꯍꯥꯏꯔꯣ? ꯃꯤ ꯃꯌꯨꯝꯗ ꯆꯪꯕꯗ꯫ ꯐꯝꯃꯨ ꯂꯥꯎ, ꯐꯝꯃꯨ ꯂꯥꯎ꯫ ꯆꯥꯅꯤ ꯍꯥꯏꯔꯣ? ꯑꯩꯈꯣꯏꯅ ꯄꯥꯝꯖꯕꯗꯨꯅꯤꯅꯦ ꯁꯤꯗꯤ꯫ ꯃꯥꯅꯦ꯫ ꯁꯪꯒꯣꯝ ꯍꯥꯞꯀꯗꯧꯕꯁꯦ꯫ ꯁꯪꯒꯣꯝ ꯍꯥꯞꯄ ꯀꯩꯗꯧꯅꯤ? ꯗꯥ, ꯃꯣꯏ ꯗꯨꯀꯥꯟ ꯁꯣꯠꯀꯦ ꯌꯥꯔꯛꯇꯗꯅ꯫ ꯒꯤꯂꯥꯁ ꯂꯧꯊꯣꯛ꯫ ꯒꯤꯂꯥꯁ, ꯆꯠꯂꯣ, ꯆꯠꯂꯣ, ꯆꯠꯂꯣ꯫ ꯌꯥꯏ, ꯒꯤꯂꯥꯁ ꯂꯧꯊꯣꯛ ꯆꯠꯂꯣ꯫ ꯊꯛꯀꯦ ꯍꯥꯏꯔꯣ? ꯊꯛꯇꯗꯤ ꯀꯩ? ꯆꯥ ꯄꯥꯝꯖꯕꯅꯤ ꯑꯩꯈꯣꯏ꯫ ꯊꯛꯎ ꯀꯩꯗꯧꯔꯒꯦ? ꯑꯩ ꯂꯧꯊꯣꯛꯎꯒꯦ ꯌꯥꯔꯦ, ꯂꯧꯊꯣꯛꯎꯒꯦ꯫ ꯂꯧꯊꯣꯛꯎꯔꯣ, ꯆꯠꯂꯣ꯫ ꯑꯩꯈꯣꯏꯅꯤ ꯐ꯭ꯔꯤꯗ ꯈꯔꯗꯤ ꯊꯛꯇꯣꯔꯦ꯫ ꯇꯧꯗꯣꯔꯦ ꯍꯟꯗꯛꯇꯤꯕꯣ꯫ The next day. ꯀꯩꯅꯣ, ꯊꯣꯡꯁꯦ ꯍꯥꯡꯉꯝꯃꯤꯅꯦ꯫ ꯁꯤꯗꯤ ꯑꯦꯕ꯭ꯔꯤꯕꯣꯗꯤ ꯋꯦꯜꯀꯝꯅꯤꯅꯦ ꯃꯣꯏꯒꯤꯗꯤ꯫ ꯋꯦꯜꯀꯝ ꯇꯧꯔꯝꯃꯦ ꯁꯤꯗꯤ꯫ ꯑꯗꯣ ꯑꯩ ꯀꯃꯥꯏ ꯍꯥꯏꯒꯦ? ꯀꯩꯅꯣ? ꯅꯪ ꯅꯨꯄꯤꯁꯨ ꯀꯣꯏꯗꯕꯅꯤꯅ ꯅꯍꯥꯟꯒꯤ ꯒꯤꯐꯇꯣ ꯀꯩꯝ ꯆꯟꯅꯕ ꯑꯃ ꯂꯩꯔꯝꯃꯔꯣꯏꯕꯀꯣ꯫ ꯀꯩꯝ ꯆꯟꯅꯗ꯭ꯔꯦ ꯅꯍꯥꯟ ꯒꯤꯐꯇꯨꯕꯨ꯫ ꯑꯗꯨꯅꯦꯕ꯫ ꯑꯗꯣ ꯑꯩ ꯅꯉꯣꯟꯗ ꯅꯨꯄꯤ ꯃꯁꯛ ꯐꯖꯕ ꯑꯃꯒꯤ ꯅꯝꯕꯔ ꯄꯤꯔꯒꯦ꯫ ꯍꯣꯏ꯫ ꯅꯪꯒꯤ ꯒꯤꯐꯇꯣ ꯑꯩꯉꯣꯟꯗ ꯄꯤꯔꯣ꯫ ꯑꯗꯨꯃꯥꯏꯅ ꯍꯥꯏꯌꯨꯗꯅ꯫ ꯑꯗꯨꯃꯥꯏꯅ ꯍꯥꯏ ꯇꯥꯔꯗꯤ ꯑꯩꯁꯨ ꯀꯩꯗꯧꯕꯒꯤ ꯌꯥꯔꯣꯏ ꯇꯥꯃꯣ ꯍꯥꯏꯕꯗꯣ꯫ ꯌꯥꯔꯦ ꯑꯗꯨꯗꯤ꯫ ꯑꯦꯛꯁꯆꯦꯟꯖ ꯇꯧꯅꯔꯁꯤꯀꯣ꯫ ꯑꯦꯛꯁꯆꯦꯟꯖ ꯇꯧꯅꯔꯁꯤ ꯌꯥꯔꯦ꯫ ꯑꯣꯀꯦ, ꯑꯣꯀꯦ, ꯌꯥꯔꯦ꯫ ꯑꯣꯀꯦ, ꯑꯗꯨꯗꯤ ꯃꯍꯤ ꯂꯣꯏ ꯆꯧꯁꯤ ꯂꯥꯎ꯫ ꯑꯗꯤ ꯍꯧꯅꯗ꯭ꯔꯤꯒꯦꯀꯣ꯫ ꯁꯨꯡꯂꯥꯛ ꯂꯥꯛꯑꯣꯏ꯫ ꯂꯥꯛꯑꯣꯏ, ꯂꯥꯛꯑꯣꯏ꯫ ꯑꯁ, ꯇꯨꯝ ꯍꯧꯒꯠꯂꯛꯄꯁꯤꯗꯀꯣ, ꯍꯩ ꯃꯆꯦ ꯑꯁꯤ ꯑꯃ ꯆꯥꯁꯟꯗ꯭ꯔꯒꯗꯤ ꯃꯤꯠ ꯅꯥꯁꯦ ꯁꯤꯡꯕ ꯌꯥꯝꯇꯦ꯫ ꯀꯩꯅꯣ ꯄꯥꯏꯔꯦ꯫ ꯃꯍꯤꯔ! ꯑꯍꯥꯎ ꯄꯣꯠ ꯃꯥ ꯄꯥꯏꯁꯦ꯫ ꯀꯩꯅꯣ ꯄꯥꯏꯔꯦ, ꯆꯪꯉꯣ꯫ ꯑꯁ, ꯑꯩꯈꯣꯏ ꯑꯉꯥꯡꯗꯨꯅ ꯀꯥꯏ ꯆꯠꯈ꯭ꯔꯖꯥꯠꯅꯣ? ꯃꯍꯤꯔ! ꯑꯦ, ꯅꯣꯏ ꯂꯥꯛꯏꯔꯥ? ꯀꯩꯅꯣ ꯄꯥꯏꯗꯨꯕꯣ? ꯍꯩ, ꯁꯤ ꯑꯗꯨꯝ ꯆꯥꯏ, ꯑꯗꯨꯝ ꯃꯣꯏ ꯑꯗꯨꯝ ꯂꯥꯛꯁꯤꯜꯂꯤ ꯇꯧ, ꯐꯔꯛꯅꯤꯅ ꯃꯥ꯫ ꯑꯁꯤꯗꯤ ꯆꯥꯊꯣꯛꯎꯔꯁꯦ꯫ ꯃꯍꯤꯔ! ꯀꯩꯅꯣ, ꯍꯩꯔꯣ? ꯃꯥꯅꯦ, ꯃꯥꯅꯦ꯫ ꯑꯩꯈꯣꯏꯅ ꯌꯥꯝ ꯄꯥꯝꯖꯕꯅꯤ ꯑꯗꯨꯗꯤ꯫ ꯃꯣꯔꯥꯗꯣ ꯐꯝꯃꯒꯦꯁꯦ꯫ ꯀꯔꯤꯅꯣ ꯇꯧꯔꯤꯗꯣ? ꯀꯩꯅꯣ? ꯃꯣꯔꯥ ꯊꯥꯗ꯭ꯔꯣ? ꯑꯩ ꯐꯝꯅ ꯄꯨꯔꯛꯄꯅꯤ ꯁꯤ꯫ ꯅꯣꯏꯁꯦ ꯁꯦꯟꯗꯟ ꯇꯥꯔ ꯐꯝꯃꯣ, ꯁꯦꯟꯗꯟ ꯇꯥꯔ ꯐꯝꯃꯣ꯫ ꯅꯁꯛꯇꯨ ꯁꯦꯟꯗꯟ ꯈꯔ ꯃꯥꯜꯂꯦ꯫ ꯃꯥꯟꯕ꯭ꯔꯥ? ꯃꯥꯟꯕꯅꯦ꯫ ꯍꯩꯗꯣ, ꯍꯩꯗꯣ ꯆꯥꯔꯁꯦ꯫ ꯍꯩ ꯆꯥꯔꯁꯦ꯫ ꯆꯥꯎ, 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 ꯆꯥꯎ꯫ ꯃꯣꯔꯣꯛ ꯌꯥꯝ ꯌꯥꯎꯅꯤ ꯀꯩꯅꯣ꯫ ꯀꯩꯅꯣ, ꯃꯣꯔꯣꯛ ꯈꯔ ꯄꯨꯊꯣꯛꯑꯣ꯫ ꯃꯣꯔꯣꯛ ꯌꯥꯎꯗꯦ ꯀꯩꯅꯣ, ꯍꯩ ꯆꯥꯔꯒ꯫ ꯍꯩꯅꯦ, ꯃꯣꯔꯣꯛ ꯄꯨꯊꯣꯛꯑꯣ꯫ ꯒꯣ꯫ ꯒꯣ꯫ Take some ꯃꯣꯔꯣꯛ꯫ ꯁꯤ, ꯏꯇꯥꯎ, ꯁꯤ ꯆꯥꯁꯜꯂꯨꯁꯤ꯫ ꯃꯣꯏꯁꯤꯗꯤ ꯍꯥꯎꯏꯅꯦ꯫ ꯁꯤꯗꯤ ꯁꯤꯠꯂꯤ, ꯏꯇꯥꯎ꯫ ꯀꯩꯅꯣ, ꯎꯆꯤ ꯊꯤ ꯌꯥꯒꯗ꯭ꯔꯣ ꯃꯣꯔꯣꯛꯇꯣ? ꯀꯔꯤ ꯎꯆꯤ, ꯎꯆꯤ? ꯂꯩꯀꯥꯏ ꯆꯠꯂꯣ, ꯆꯣ꯫ ꯎ ꯃꯣꯔꯣꯛ ꯊꯤꯜꯂꯨ, ꯆꯠꯂꯣ, ꯆꯣ꯫ ꯆꯣ, ꯀꯨꯏꯗꯤ ꯆꯣ, ꯆꯣ꯫ ꯑꯦ, ꯃꯤꯅꯥꯏ꯫ ꯂꯩꯀꯥꯏꯁꯤ ꯆꯪꯅꯗꯦ ꯍꯥꯏꯕ꯫ ꯀꯩ ꯆꯪꯅꯗꯕ? ꯑꯩꯅ ꯍꯥꯏꯔꯗꯤ ꯒꯣ꯫ ꯒꯣ꯫ ꯍꯣꯏ, ꯍꯣꯏ, ꯍꯣꯏ꯫ ꯂꯩꯔꯝꯃꯣ, ꯂꯩꯔꯝꯃꯣ, ꯂꯩꯔꯝꯃꯣ꯫ ꯃꯣꯏꯅ ꯑꯩꯈꯣꯏ ꯌꯨꯝꯗ ꯂꯥꯛꯑ ꯆꯥꯎ ꯂꯩꯔꯝꯃꯤꯗ꯫ ꯃꯣꯏ ꯌꯨꯝꯗ ꯑꯩꯈꯣꯏꯅ ꯅꯣꯡꯃꯇ ꯇꯧꯕ ꯅꯠꯇꯦ꯫ ꯃꯣꯏ ꯌꯨꯝꯗ ꯆꯠꯂꯛꯄ ꯃꯇꯝꯗ ꯅꯨꯡꯉꯥꯏꯅꯤꯗꯅ꯫ ꯂꯩꯀꯥꯏ ꯆꯪ ꯆꯪꯅꯗꯅ ꯑꯩ ꯀꯗꯥꯏ ꯃꯣꯔꯣꯛ ꯊꯤꯗꯣꯏꯅꯣ? ꯃꯣꯔꯣꯛ ꯁꯥꯔ ꯈꯥꯃꯦꯟ ꯑꯁꯤꯟ ꯄꯤꯖꯒꯦꯕ꯫ ꯑꯁ, ꯑꯩꯉꯣꯟꯗꯒ ꯃꯤꯅꯥꯏ ꯀꯥꯏꯅ ꯆꯥꯎꯔꯦꯅꯦ ꯃꯣꯏ꯫ ꯑꯦ, ꯀꯩꯝ ꯅꯠꯇꯦ, ꯀꯩꯝ ꯅꯠꯇꯦ꯫ Early the next morning. ꯑꯁ, ꯀꯩꯅꯣ, ꯐꯖꯃꯟꯗꯦꯕ ꯅꯪ ꯇꯧꯕꯗꯨꯗꯤꯕꯣ꯫ ꯀꯩꯅꯣ ꯍꯥꯏꯁꯦ? ꯅꯪ ꯅꯍꯥꯟ ꯄꯤꯔꯤꯕ ꯅꯨꯄꯤꯗꯨꯗꯤꯕꯣ, ꯗꯤꯄꯤꯗꯗꯤ ꯃꯁꯛ ꯐꯖꯩ ꯍꯥ? ꯎꯅꯔꯨꯕ ꯀꯥꯟꯗ ꯁꯨꯃꯥꯏꯅ ꯇꯧ ꯂꯩꯔꯝꯃꯦ꯫ ꯀꯩꯅꯣ, ꯅꯁꯥꯒ ꯆꯥꯟꯅꯕ ꯅꯨꯄꯤꯅꯦ ꯑꯩꯅ ꯄꯤꯔꯤꯗꯣ꯫ ꯅꯪ ꯗꯤꯄꯤꯗꯗꯤ ꯀꯥꯏꯀꯨ ꯃꯥꯟꯅ ꯁꯨꯃꯥꯏꯅꯒ ꯇꯧꯔ ꯊꯝꯃꯦ, ꯑꯗꯨꯒ ꯑꯁꯦꯡꯕꯗꯅ ꯅꯪꯗꯨ ꯁꯤꯅꯦ꯫ ꯁꯤꯅꯦ ꯅꯪ ꯁꯤ꯫ ꯑꯁ, ꯐꯖꯃꯟꯗꯦꯗ ꯅꯪꯒꯤꯗꯨꯗꯤꯕꯣ꯫ ꯑꯁ, ꯕꯣ꯫ ꯊꯥꯖꯗ꯭ꯔꯒ ꯃꯌꯥꯝ ꯃꯥꯏ ꯃꯁꯛꯁꯦ ꯑꯝꯇ ꯌꯦꯡꯕꯤꯌꯨ꯫ ꯃꯥꯜꯂꯦ ꯂꯩꯔꯤꯗꯣ꯫ ꯃꯁꯛ ꯈꯨꯊꯤꯗꯨꯒ꯫ ꯃꯍꯤꯜꯗꯨꯁꯨ ꯀꯝꯀꯥꯟꯗꯗꯤ ꯀꯩ ꯊꯣꯛꯂꯛꯑꯔꯣꯏꯗꯕꯅꯤ ꯑꯗꯨ ꯃꯤꯗꯨꯁꯨ꯫ ꯂꯥꯎ, ꯃꯍꯤꯜꯗꯨ ꯆꯪ ꯂꯥꯎ꯫ ꯀꯥꯟꯗꯦ꯫ 5 plus 5, 15. 20 plus 20, 17, 18. 1 plus 1, 0. ꯑꯁ, ꯌꯥꯔꯦ, ꯑꯣꯀꯦ ꯇꯥꯔꯦ꯫ ꯁꯤ ꯑꯣꯏꯗꯤ ꯋꯥꯈꯜ ꯇꯥꯔꯦꯗꯅ꯫ ꯑꯣꯖꯥ, ꯑꯁ, ꯑꯩ ꯑꯦꯛꯖꯥꯝ ꯆꯠꯂꯨꯈꯤꯒꯦ꯫ ꯍꯥ? ꯑꯦꯛꯖꯥꯝ꯫ ꯑꯦꯛꯖꯥꯝ ꯂꯩꯕ꯭ꯔꯣ? ꯉꯁꯤ ꯑꯦꯛꯖꯥꯝ ꯂꯩ꯫ ꯆꯠꯂꯣ, ꯆꯠꯂꯣ꯫ ꯐꯖꯅ ꯏꯔꯝꯃꯣ꯫ ꯑꯩꯒꯤ ꯏꯅꯥꯎꯄꯥ ꯂꯩꯕꯗꯣ ꯃꯥꯏ ꯁꯣꯛꯍꯟꯒꯅꯨ꯫ ꯍꯣꯏ, ꯇꯥꯃꯣ꯫ ꯁꯤꯜꯂꯒ ꯑꯣꯏꯁꯨ ꯍꯦꯛꯇ ꯏꯈꯥꯏꯔꯝꯃꯣ꯫ ꯁꯤꯟꯒꯦ ꯌꯥꯗ꯭ꯔꯗꯅ ꯐꯨꯒꯥꯏꯌꯣ꯫ ꯈꯪꯕ꯭ꯔꯥ? ꯊꯣꯛꯂꯛꯄꯗ ꯑꯩ ꯀꯦꯁ ꯍꯦꯛꯇ ꯀꯥꯔꯒꯦ꯫ ꯂꯨꯄꯥ 10,000, 20,000 ꯑꯣꯏꯁꯨ, ꯈꯪꯕ꯭ꯔꯥ? ꯍꯣꯏ, ꯇꯥꯃꯣ꯫ ꯆꯣꯞꯍꯟꯒꯅꯨ꯫ ꯆꯠꯂꯣ, ꯆꯠꯂꯣ꯫ ꯑꯗꯣ ꯇꯥꯃꯣ, ꯆꯥꯛꯇꯣ ꯑꯩ ꯊꯣꯡꯉꯝꯗ꯭ꯔꯕꯅꯦ꯫ ꯇꯥꯃꯣ ꯅꯣꯏꯅ ꯊꯣꯡꯉꯒ ꯑꯗꯨꯝ ꯆꯥꯕꯤꯍꯧꯔꯣꯕ꯫ ꯆꯥꯛ ꯊꯣꯡꯉꯝꯗ꯭ꯔꯕ? ꯑꯧ, ꯊꯣꯡꯉꯝꯃꯦ꯫ ꯇꯥꯃꯣ ꯅꯣꯏ ꯑꯗꯨꯝ ꯊꯣꯡꯉꯒ ꯆꯥꯕꯤꯍꯧꯔꯣ꯫ ꯑꯁ, ꯇꯜꯂꯦꯗꯀꯣ ꯇꯧꯔꯤꯁꯦ꯫ ꯍꯣꯏ, ꯃꯅꯝ ꯅꯝꯕꯤꯒꯦ ꯂꯥꯎ, ꯃꯅꯝ ꯅꯝꯕꯤꯒꯦ ꯂꯥꯎ, ꯃꯅꯝ꯫ ꯀꯔꯤ ꯁꯪꯒꯥꯝ ꯊꯛꯆꯤꯜꯂꯤꯁꯤꯕꯣ? ꯀꯣꯛꯇ ꯂꯣꯟꯊꯣꯔꯛꯑꯣ, ꯀꯣꯛꯇ ꯂꯣꯟꯊꯣꯔꯛꯑꯣ꯫ ꯃꯅꯝꯁꯤ ꯅꯝꯊꯤ꯫ ꯀꯩꯅꯣ ꯌꯥꯗ꯭ꯔꯦ ꯇꯧꯔꯤꯁꯦ꯫ ꯑꯁꯤ ꯃꯀꯣꯛꯀꯁꯦ ꯏꯔꯨꯖꯔꯒ ꯑꯦꯛꯖꯥꯝꯗ ꯆꯠꯂꯣ꯫ ꯆꯠꯂꯦ, ꯑꯩ ꯑꯦꯛꯖꯥꯝ ꯆꯠꯂꯦ, ꯃꯅꯝ ꯅꯝꯕꯤꯔꯅꯨ ꯌꯥꯔꯦ꯫ ꯆꯠꯂꯣ, ꯆꯠꯂꯣ, ꯆꯠꯂꯣ꯫ ꯑꯁ, ꯃꯥ ꯂꯩꯇ꯭ꯔꯕꯅꯤ ꯉꯁꯤꯗꯤ꯫ ꯌꯦꯟ ꯀꯦꯖꯤ 70ꯃꯨꯛ ꯂꯩꯔꯕ꯫ ꯆꯥꯛ ꯀꯣꯔꯐꯨ ꯑꯃ ꯇꯪꯈꯥꯏꯃꯨꯛ꯫ ꯑꯁ, ꯆꯞ ꯆꯥꯔꯦꯍꯦ ꯑꯗꯨꯗꯤ꯫ ꯐꯔꯦ, ꯇꯧꯔꯨꯔꯒꯦ꯫ ꯀꯩꯅꯣ ꯃꯣꯏ ꯃꯤ ꯑꯝꯇ ꯂꯩꯇꯕ꯭ꯔꯣ ꯇꯧꯔꯤꯁꯤꯕꯣ? ꯊꯣꯡ ꯂꯣꯜꯂꯤꯅꯦ꯫ ꯃꯥ ꯌꯨꯝꯗ ꯂꯩ ꯍꯥꯏꯗꯥꯏꯅꯦ? ꯀꯥꯏ ꯆꯠꯅꯈ꯭ꯔꯖꯥꯠꯅꯣ ꯈꯪꯗꯦꯅꯦ꯫ ꯑꯁ, ꯂꯥꯎ꯫ ꯊꯣꯡ ꯑꯝꯇ ꯊꯤꯜꯂꯁꯤ꯫ ꯊꯣꯡ ꯊꯤꯜꯂꯁꯤꯀꯣ꯫ ꯑꯦ! ꯀꯅꯥꯅꯣꯅꯦ? ꯑꯦ, ꯀꯩꯅꯣ ꯈꯣꯡꯗ ꯊꯤꯜꯂꯛꯏꯁꯤꯕꯣ? ꯁꯣꯔꯤ, ꯁꯣꯔꯤ, ꯁꯣꯔꯤ꯫ ꯑꯣ, ꯌꯥꯏ, ꯑꯁ, ꯌꯥꯔꯦ꯫ ꯅꯪ ꯀꯩꯗꯧꯔꯝꯃꯤꯅꯣ? ꯊꯣꯡ ꯂꯣꯟꯁꯤꯜꯂꯒ ꯀꯩꯅꯣ ꯅꯪ ꯇꯧꯔꯤꯁꯤꯕꯣ? ꯅꯠꯇꯦ, ꯅꯣꯏ ꯊꯣꯛꯂꯛꯑꯕꯗꯨꯁꯨ ꯈꯪꯉꯦ꯫ ꯊꯣꯛꯂꯛꯀꯦ ꯇꯧꯔꯝꯕꯅꯦ꯫ ꯑꯗꯨꯗ ꯑꯩꯁꯦ ꯏꯅꯥꯎꯄꯥꯗꯣ ꯑꯦꯛꯖꯥꯝ ꯆꯠꯈ꯭ꯔꯕ꯫ ꯆꯥꯛ ꯏꯟꯖꯥꯡꯗꯤ ꯑꯩꯉꯣꯟꯗ ꯂꯣꯏ ꯇꯥꯔꯦ꯫ ꯑꯗꯩ ꯆꯥꯛꯁꯦ ꯊꯣꯡꯉꯤ, ꯂꯣꯏꯔꯒ ꯆꯥꯔꯒ ꯊꯣꯛꯂꯛꯑꯒꯦꯀꯣ꯫ ꯑꯣ, ꯀꯩ ꯏꯟꯖꯥꯡꯅꯣ ꯚꯥꯏ? ꯌꯦꯟ ꯊꯣꯡꯉꯤ ꯚꯥꯏ꯫ ꯌꯦꯟꯂꯣ? ꯌꯦꯟꯗꯤ ꯚꯥꯏ ꯌꯥꯝ ꯊꯣꯡꯕ ꯍꯩ꯫ ꯂꯥꯎ, ꯁꯤꯗ ꯑꯩ ꯊꯣꯡꯒꯦ꯫ ꯃꯥꯏ ꯈꯨꯊꯣꯡ ꯑꯃ ꯂꯩꯕꯅꯦ꯫ ꯀꯔꯤꯅꯣ ꯇꯧꯔꯤꯁꯤꯕꯣ? ꯑꯩ ꯊꯣꯡꯒꯦ, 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 ꯊꯣꯡꯒꯦ꯫ ꯑꯁ, ꯀꯩꯅꯣ ꯑꯁ? ꯑꯁ, ꯀꯔꯤꯅꯣ ꯇꯧꯔꯤꯁꯤꯕꯣ? ꯑꯩꯈꯣꯏ ꯌꯨꯝꯁꯦ ꯃꯣꯏ ꯌꯨꯝꯗ ꯃꯉꯥꯏꯈ꯭ꯔꯦ ꯚꯥꯏ꯫ ꯑꯩ ꯀꯔꯤꯅꯣ ꯇꯧꯗꯣꯏꯁꯤ? ꯀꯥꯟꯃꯤꯒ ꯇꯥꯗꯦ ꯇꯧꯔꯤꯁꯤ꯫ ꯃꯍꯤꯜ, ꯁꯥ ꯃꯔꯣꯏ ꯈꯔ ꯆꯠꯂꯣ꯫ ꯍꯥ? ꯆꯠꯂꯣ, ꯁꯥ ꯃꯔꯣꯏ ꯈꯔ ꯂꯧ꯫ ꯁꯥ ꯃꯔꯣꯏ? ꯉꯁꯤꯁꯦ ꯇꯣꯛꯑꯦꯗꯅ, ꯆꯥ ꯐꯪꯉꯔꯣꯏ꯫ ꯊꯥꯖꯗꯦ꯫ Several days later. ꯅꯠꯇꯦꯕ, ꯑꯁ, ꯃꯗꯨꯒꯤ ꯇꯣꯂꯨꯕꯧꯒ ꯇꯣꯂꯨꯕꯧꯒꯅ ꯇꯧꯔꯤꯁꯤ ꯀꯔꯤꯅꯣ ꯍꯥꯏꯕꯅꯤꯗ? ꯑꯩꯈꯣꯏ ꯌꯨꯝꯁꯤ ꯃꯣꯏ ꯌꯨꯝꯗ ꯄꯨꯔꯥ ꯄꯥꯜꯂꯕꯩ ꯇꯥꯏꯞꯇ, ꯃꯣꯏꯅ ꯄꯥꯜꯂꯕꯩ ꯇꯥꯏꯞ ꯇꯧꯔꯦ ꯍꯥꯏꯕꯅꯤ꯫ ꯌꯦꯟ ꯊꯣꯡꯉꯦ ꯆꯥꯒꯥꯏ ꯃꯇꯨꯡ ꯃꯣꯏ ꯊꯣꯡꯉ ꯑꯩꯈꯣꯏ ꯆꯥ ꯐꯪꯗꯕ꯫ ꯑꯁ, ꯃꯍꯤꯜ ꯍꯣꯏ ꯆꯪꯉꯗꯤ ꯀꯩꯅꯣꯝ ꯏꯆꯥ ꯆꯥ ꯐꯪꯁꯦ ꯉꯁꯤ꯫ ꯑꯗꯨꯒꯤꯅꯦ ꯑꯩꯅ ꯅꯪꯒꯤ ꯃꯇꯨꯡ ꯏꯟꯅꯔꯛꯏꯁꯦ꯫ ꯅꯍꯥꯟꯒꯤ ꯌꯦꯟ ꯅꯪꯒꯤ ꯈꯨꯊꯣꯡꯗꯨꯗꯤ, ꯑꯁ, ꯈꯨꯕꯤꯒ ꯆꯤꯛꯈꯥꯏꯒꯦ ꯆꯥꯊꯣꯛꯄꯅꯤ꯫ ꯀꯩꯅꯣ ꯃꯍꯤꯜ? ꯀꯩ ꯃꯍꯤꯜ? ꯃꯁꯛ ꯈꯨꯊꯤꯗꯨꯒ ꯑꯁꯥꯎꯕꯒꯤ ꯃꯁꯛ ꯑꯃ ꯂꯧꯔꯤꯁꯦ ꯀꯃꯥꯏꯅ ꯇꯧꯔꯤꯖꯥꯠꯅꯣ ꯁꯤꯕꯣ? ꯁꯨꯛꯂꯧ ꯂꯩ ꯆꯨꯝ ꯍꯥꯏꯁꯦ꯫ ꯄꯨꯔꯥ ꯕꯨꯠ ꯂꯨꯈ꯭ꯔꯥꯕꯤꯅꯤ ꯃꯥ ꯃꯥꯜꯂꯤꯁꯦ꯫ ꯅꯠꯇꯦ, ꯕꯨꯠ ꯂꯨꯈ꯭ꯔꯥꯕꯤ ꯅꯠꯇꯦ ꯁꯤ ꯃꯥꯜꯂꯤꯁꯦ꯫ ꯀꯩꯅꯣ? ꯕꯨꯠ ꯂꯨꯈ꯭ꯔꯥꯕ꯫ ꯑꯣ, ꯅꯨꯄꯥꯅꯤ ꯂꯨꯈ꯭ꯔꯥꯕ꯫ ꯗꯂꯄꯨꯇꯤ ꯆꯥꯔꯦ ꯍꯦꯛꯇ ꯂꯥꯛꯀꯅꯤ, ꯆꯥ ꯊꯛꯑꯦ ꯍꯦꯛꯇ ꯂꯥꯛꯀꯅꯤ, ꯍꯩ ꯆꯥꯔꯦ ꯍꯦꯛꯇ ꯂꯥꯛꯀꯅꯤ꯫ ꯀꯔꯤꯅꯣ ꯍꯥꯏꯕꯅꯤꯗ ꯇꯧꯗꯣꯏꯁꯦ? ꯀꯩꯅꯣ? ꯀꯧꯁꯦ꯫ ꯃꯍꯤꯜ! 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 ꯍꯩ! ꯃꯍꯤꯜ! ꯃꯥꯜꯂꯤ, ꯃꯥꯜꯂꯤ꯫ ꯈꯨꯝꯃꯣꯏ, ꯁꯤ ꯈꯨꯝꯃꯣꯏ꯫ ꯇꯧ, ꯂꯥꯏꯅ ꯈꯁꯤ ꯈꯪꯉꯤ, ꯁꯤ ꯈꯪꯉꯤ꯫ ꯃꯍꯤꯜ! ꯆꯦꯟꯁꯤꯟꯈ꯭ꯔꯦ꯫ ꯀꯣꯏ ꯆꯦꯟꯁꯤꯟꯈ꯭ꯔꯤꯁꯦ? ꯃꯍꯤꯜ! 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 ꯊꯣꯛꯂꯛꯎꯅꯦ, ꯅꯪ ꯆꯦꯟꯁꯤꯟꯈꯤꯗꯨ ꯎꯍꯧꯏꯅꯦ꯫ ꯊꯣꯛꯂꯛꯑꯣ, ꯀꯩꯅꯣ ꯇꯧꯔꯤ, ꯃꯍꯤꯜ? ꯃꯍꯤꯜ ꯍꯥꯏꯕ ꯅꯠꯇ꯭ꯔꯣ? ꯃꯥꯅꯦ꯫ ꯃꯍꯤꯜ ꯂꯩꯇ꯭ꯔꯦ, ꯃꯍꯤꯜ ꯅꯥꯍꯤ꯫ Three. ꯇꯥꯃꯣ꯫ ꯊꯕꯛ ꯉꯥꯛꯇꯪ ꯁꯨꯕꯗꯨꯗ ꯆꯥ ꯂꯣꯏꯗꯣꯏ ꯑꯗꯨꯝ꯫ ꯀꯩ ꯁꯣꯏꯒꯦ? ꯇꯥꯃꯣ, ꯑꯩ ꯀꯩ ꯁꯣꯏꯒꯦ, ꯇꯥꯃꯣ? ꯑꯩ ꯀꯩꯗꯧꯔꯒꯦ, ꯇꯥꯃꯣ? ꯃꯈꯥꯗ ꯍꯥꯏꯔꯣ꯫ ꯃꯌꯥꯝ ꯃꯤꯔꯩꯁꯤ ꯆꯥꯁꯦ꯫ ꯈꯨꯖꯥꯏꯅꯦ, ꯈꯨꯖꯥꯏ꯫ ꯇꯥꯃꯣ꯫ ꯀꯩꯕ ꯌꯥꯎꯗ꯭ꯔꯦꯕ? ꯌꯥꯏ, ꯌꯥꯏ, ꯌꯥꯏ꯫ ꯀꯣ꯫ ꯑꯗꯨꯗꯒꯤ ꯑꯩꯁꯦ ꯃꯊꯥ ꯁꯥꯔꯒꯀꯣ꯫ ꯑꯗꯨꯗꯤ ꯅꯪ ꯅꯁꯛꯇꯣ ꯃꯥꯜꯂꯤ꯫ ꯉꯥꯏꯈꯣ꯫ ꯅꯝꯕꯣꯟꯗ ꯌꯥꯝ ꯌꯣꯟꯕꯅꯦ꯫ ꯑꯗꯣ ꯄꯩꯁꯥ ꯅꯪ ꯄꯨꯊꯣꯛꯀꯦ ꯍꯥꯏꯔꯣ? ꯅꯣꯏ ꯁꯥꯏꯒꯤ ꯄꯤꯕꯗꯕꯨ ꯑꯩꯅ ꯀꯩꯗꯧꯕꯩ ꯄꯩꯁꯥ ꯄꯨꯊꯣꯛꯇꯣꯏꯅꯣ? ꯑꯁꯦꯡꯕꯗꯔ? ꯊꯥꯖꯗ꯭ꯔꯒ ꯃꯥꯏ ꯀꯦꯃꯦꯔꯥꯗ ꯑꯝꯇ ꯌꯦꯡꯉꯨ꯫ ꯃꯥꯏ ꯃꯁꯛꯁꯦ ꯑꯝꯇ ꯌꯦꯡꯕꯤꯌꯨ꯫ ꯑꯁꯤ ꯀꯩꯅꯣ ꯃꯣꯔꯥꯗꯤ? ꯀꯩꯅꯣ ꯃꯣꯔꯥ ꯈꯪꯗꯦ꯫ ꯀꯔꯤꯅꯣ? ꯅꯪ ꯃꯇꯤ ꯑꯃ ꯂꯧ꯫ ꯗꯗꯥ, ꯑꯩ ꯑꯦꯛꯖꯥꯝ ꯆꯠꯂꯨꯈꯤꯒꯦ꯫ ꯑꯩ ꯑꯦꯛꯖꯥꯝ ꯆꯠꯂꯨꯈꯤꯒꯦꯕꯀꯣ꯫ ꯁꯣꯝꯗ ꯑꯃꯨꯛ ꯆꯠꯀꯦ, ꯁꯣꯝꯗ꯫ ꯐꯖꯩꯔꯃꯣ? ꯅꯌꯥꯝꯕꯒꯤ ꯃꯅꯥꯎꯄꯥ, ꯅꯌꯥꯝꯕꯒꯤꯀꯣ꯫ ꯀꯩꯕ ꯍꯥꯏꯅꯣ? ꯍꯣꯏ, ꯌꯥ꯫ ꯊꯣꯡꯉꯝꯗ꯭ꯔꯦ꯫ ꯍꯣꯏ, ꯌꯥꯔꯦ, ꯌꯥꯔꯦ, ꯊꯣꯡꯉꯦ꯫ ꯅꯝꯕꯤꯒꯦ ꯂꯥꯎ, ꯅꯝꯕꯤꯒꯦ ꯂꯥꯎ꯫ ꯅꯪꯁꯤ ꯅꯠꯇꯦ꯫ ꯑꯝꯇ ꯌꯥꯗ꯭ꯔꯦ, ꯀꯣꯛꯁꯤꯁꯨ ꯀꯜꯂꯦ꯫ ꯌꯥ, ꯅꯝꯃꯔꯣꯏ꯫ ꯀꯅꯥꯅꯣꯅꯦ? ꯑꯦ, ꯀꯣꯛꯇ ꯊꯤꯜꯂꯦ꯫ ꯑꯦ, ꯀꯩꯅꯣ ꯀꯣꯛꯇ ꯊꯤꯜꯂꯛꯏꯁꯤꯕꯣ? ꯌꯦꯟ ꯊꯣꯡꯉꯤ꯫ ꯌꯦꯟ ꯊꯣꯡꯉꯦ꯫ ꯇꯞꯄꯣ, ꯇꯞꯄꯣ꯫ ꯌꯦꯟ ꯈꯨꯊꯣꯡ ꯑꯃ ꯂꯩ꯫ ꯀꯩꯅꯣꯅꯦ ꯇꯧꯔꯤꯁꯤꯕꯣ? ꯌꯦꯟ ꯈꯨꯊꯣꯡꯗꯤ ꯑꯩꯒꯤ ꯈꯨꯊꯣꯡ ꯑꯍꯩꯕ ꯑꯃ ꯂꯩꯌꯦ꯫ ꯑꯍꯩꯕ ꯑꯃ ꯂꯩ ꯃꯥꯒꯤ꯫ ꯁꯥ ꯃꯔꯣꯏ ꯈꯔ ꯍꯦꯛꯂꯣ꯫ ꯁꯥ ꯃꯔꯣꯏ꯫ ꯌꯨꯝꯁꯤ ꯃꯣꯏꯒꯤ ꯌꯨꯝꯗꯣ ꯃꯉꯥꯏ ꯍꯥꯏꯕꯗ ꯀꯔꯤꯅꯣ ꯇꯧꯔꯤꯁꯤꯕꯣ? ꯑꯁ꯫ ꯇꯧꯔ ꯊꯣꯛꯂꯛꯑꯕ꯫ ꯁꯥ ꯀꯩ ꯃꯥ ꯊꯣꯡꯕ ꯂꯣꯟꯁꯤꯟꯈꯤꯁꯤꯕꯣ? ꯃꯍꯤꯜ! ꯍꯣꯏ, ꯃꯍꯤꯜꯗꯣ ꯂꯩꯇ꯭ꯔꯦ꯫ ꯁꯤꯅꯦ꯫ ꯀꯩꯅꯣ ꯃꯥꯅ ꯁꯥꯎꯔꯤ ꯃꯑꯣꯡ ꯇꯧꯔ ꯂꯩꯔꯤ꯫ ꯍꯥꯟꯅ ꯃꯁꯛ ꯈꯔ ꯊꯤꯔꯦ, ꯃꯥ ꯁꯥꯎꯕꯁꯤ ꯄꯨꯔꯥ ꯀꯩꯅꯣ ꯇꯧꯔꯦ꯫ ꯀꯩꯅꯣ? ꯀꯩꯅꯣ? ꯃꯍꯤꯜꯁꯤ ꯀꯩꯅꯣ ꯃꯍꯤꯜꯁꯤꯕꯣ? ꯃꯁꯛ ꯑꯃꯨꯛꯀ ꯁꯥꯎꯔꯦ ꯄꯨꯔꯥ꯫ ꯚꯨꯠ ꯂꯨꯈ꯭ꯔꯥꯕꯤꯅꯦ, ꯂꯨꯈ꯭ꯔꯥꯕꯅꯦ ꯃꯥꯅ ꯃꯥꯜꯂꯦ꯫ ꯃꯁꯛꯁꯦ ꯚꯨꯠ ꯃꯥꯜꯂꯦ꯫ ꯃꯍꯤꯜꯁꯦ ꯁꯥꯎꯕꯒꯤ ꯃꯑꯣꯡ ꯑꯃ ꯇꯧꯋꯤꯗ꯫ ꯑꯣ, ꯃꯍꯤꯜ ꯍꯥꯏꯕ ꯅꯠꯇ꯭ꯔꯣ? ꯃꯍꯤꯜ ꯂꯥꯛꯏ, ꯃꯍꯤꯜ ꯂꯩꯇ꯭ꯔꯦ꯫